ꯌꯣꯡꯆꯥꯛ ꯁꯣꯏꯔꯦ, ꯇꯤꯜꯍꯧ ꯁꯣꯏꯔꯦ, ꯑꯗꯨꯒ ꯑꯩꯈꯣꯏ ꯍꯋꯥꯏ ꯃꯪꯒꯜ ꯂꯩꯇꯕꯅꯤꯅ ꯃꯪꯒꯜ ꯈꯔ ꯂꯩꯔꯨꯔꯦ꯫ ꯑꯗꯩ ꯁꯤ ꯃꯤꯛꯆꯔꯁꯤ ꯇꯧꯔ ꯍꯥꯞꯄꯒ ꯄꯦꯔꯨꯛ ꯁꯤꯡꯖꯨ ꯇꯧꯒꯦꯅ ꯇꯧꯔꯤ꯫ ꯄꯦꯔꯨꯛ ꯐꯨꯠꯂꯤ, ꯌꯦꯡꯍꯜꯂꯛꯀꯦ꯫ ꯃꯤꯛꯆꯔꯗ ꯊꯝꯂꯝꯃꯦ꯫ ꯄꯦꯔꯨꯛ ꯐꯨꯠꯂꯤ꯫ ꯁꯤꯗ ꯄꯦꯔꯨꯛ ꯐꯨꯠꯄ, ꯄꯦꯔꯨꯛ ꯐꯨꯠꯄ꯫ ꯁꯤꯡꯖꯨ ꯇꯧꯕ꯫ ꯁꯤꯗꯩꯁꯤꯗ, ꯁꯤ ꯃꯅꯨꯡꯁꯤꯗ ꯉꯥꯔꯤꯒ ꯎ ꯃꯣꯔꯣꯛꯀ ꯍꯥꯞꯄ꯫ ꯑꯁꯤꯅ ꯌꯣꯡꯆꯥꯛ ꯁꯣꯏꯕ, ꯇꯤꯜꯍꯧ ꯑꯁꯣꯏꯕ꯫ ꯍꯧꯖꯤꯛ ꯅꯩꯈꯥꯏꯕ ꯑꯃ ꯎꯠꯆꯔꯛꯀꯦ꯫ ꯂꯧꯈꯠꯂꯦ꯫ ꯁꯤꯅ ꯄꯦꯔꯨꯛ ꯃꯍꯤ꯫ ꯄꯦꯔꯨꯛ ꯃꯍꯤ ꯊꯛꯀꯦ꯫ ꯄꯦꯔꯨꯛ ꯃꯍꯤ ꯊꯛꯀꯦ꯫ Green tea. ꯑꯦꯛꯗꯝ ꯃꯦꯗꯤꯁꯤꯟ꯫ ꯉꯥꯔꯤ ꯅꯩꯈꯥꯏꯈ꯭ꯔꯦ ꯍꯧꯖꯤꯛ꯫ ꯉꯥꯔꯤ, ꯊꯨꯝ, ꯃꯣꯔꯣꯛ ꯅꯩꯈꯥꯏꯈ꯭ꯔꯦ ꯍꯧꯖꯤꯛ꯫ ꯁꯤ ꯁꯣꯏꯗ꯭ꯔꯤꯌꯦ꯫ छोटा छोटा मिर्ची नहीं है, उसको देना था। छोटा छोटा मिर्ची सर। इतना। कहाँ दे दूँ? कहाँ में दे दूँ? उसी में देना था। बोल में। उसी में तो मज़ा नहीं आएगा यार। अरे, ये तो एक नंबर का है, उसी में तो देता है सर उसको। नहीं, बिना मिर्ची का पीना है ये। हमारा मेडिसिन में भी उसको देता है ना, वो मिर्ची को थोड़ा सा। कसूती जा रहे, सुनने में आया। कब जा रहे हैं? 4 तारीख को। तनख्वाह मिलने के बाद, हाँ? तनख्वाह से कोई मतलब नहीं है मेरा। ꯔꯤꯌꯥꯟ ꯄꯔꯥꯒꯅꯦ꯫ Assamese news का एकदम मिला है। পানী আছে নাই? এইটো পানী আছে নাই? এইটো লৈ যা, মোৰ দুটা বটল আছে। ꯍꯥꯞꯆꯤꯜꯂꯣꯔꯥ? मुंबई का हार्दिक पांड्या कैप्टन है क्या? ꯄꯦꯔꯨꯛ ꯀꯥꯡꯁꯨ ꯌꯨꯝꯗ ꯁꯨꯕꯒ ꯆꯞ ꯃꯥꯟꯅꯔꯦ ꯁꯤꯗꯤ꯫ ꯇꯤꯟꯒ ꯇꯥꯔꯛꯑꯦꯍꯦ꯫ ꯄꯦꯔꯨꯛꯅꯦ, ꯌꯣꯡꯆꯥꯛꯅꯦ, ꯉꯥꯔꯤꯅꯦ, ꯃꯣꯔꯣꯛꯅꯦ, ꯊꯨꯝꯅꯦ꯫ ꯊꯨꯝꯗꯤ ꯊꯥꯛꯈ꯭ꯔꯕ ꯁꯥꯔ? ꯑꯩꯈꯣꯏꯒꯤ ꯍꯋꯥꯏ ꯃꯪꯒꯜ ꯀꯩꯅꯣꯗꯨ ꯂꯩꯔꯨꯔꯒ ꯈꯔ ꯇꯣꯛ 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 ꯁꯨꯒꯥꯏꯔꯒ ꯆꯅꯥꯋꯣ ꯀꯩꯋꯣ ꯄꯨꯔꯥ ꯃꯤꯛꯁ ꯇꯧꯁꯜꯂꯦꯔꯒ ꯄꯦꯔꯨꯛ ꯀꯥꯡꯁꯨ ꯇꯧꯊꯕꯁꯤꯗꯤ ꯐꯖꯔꯦꯍꯦ꯫ ꯇꯤꯜꯍꯧ ꯑꯃꯨꯛ ꯅꯩꯈꯥꯏꯕ꯫ ꯅꯨꯡꯉꯥꯏ ꯉꯁꯤꯗꯤ꯫ ꯀꯔꯤ? ꯂꯣꯏꯈ꯭ꯔꯦ꯫ ꯐꯖꯔꯦ꯫ ꯆꯥꯛ ꯈꯔ ꯌꯥꯝ ꯂꯧꯔꯛꯇ ꯌꯥꯔꯣꯏꯗꯧꯔꯤ꯫ ꯗꯟ꯫